ꯍꯧꯈꯤꯕ ꯑꯣꯛꯇꯣꯕꯔꯒꯤ ꯇꯥꯡ 19, 2024 ꯍꯥꯏꯕ ꯅꯨꯃꯤꯠ ꯑꯁꯤꯃꯛꯀꯤ ꯅꯨꯃꯤꯗꯥꯡ ꯄꯨꯡ 10:30ꯗꯒꯤꯅ 10 ꯐꯥꯎꯕꯒꯤ ꯃꯅꯨꯡꯗ ꯈꯨꯕꯥꯂꯥ ꯇꯨ ꯅꯔꯥꯟꯊꯅꯥꯒꯤ ꯃꯅꯨꯡꯗ ꯏꯝꯐꯥꯜꯗꯒꯤ ꯃꯥꯟꯊꯔꯝꯃꯒ ꯍꯥꯏꯊꯔꯛꯄ ꯂꯝꯕꯤꯗ ꯍꯥꯏꯔꯤꯕ ꯃꯅꯨꯡꯁꯤꯗ ꯑꯦꯝ.ꯗꯤ. ꯕꯁꯤꯔ ꯑꯃꯗꯤ B.M. ꯁꯂꯥꯎꯗꯤꯟ ꯃꯈꯣꯏ ꯑꯅꯤꯕꯨ ꯇꯝꯊꯤꯅ ꯄꯨꯔꯛꯈꯤꯕ ꯊꯧꯗꯣꯛ ꯑꯁꯤꯒꯤ ꯃꯇꯥꯡꯗ ꯈꯨꯕꯥꯂꯥꯒꯤ ꯏꯃꯥꯏꯕꯦꯜꯁꯤꯡꯅ ꯈꯨꯕꯥꯂꯥ ꯑꯦꯔꯤꯌꯥꯗ ꯍꯥꯏꯔꯤꯕ ꯊꯧꯗꯣꯛ ꯑꯁꯤ ꯊꯣꯛꯈꯤꯕ ꯂꯩꯇꯦ ꯍꯥꯏꯅ ꯍꯥꯏꯕꯤꯔꯛꯄ ꯍꯥꯏꯔꯤꯕ ꯃꯐꯝ ꯂꯣꯀꯦꯁꯟ ꯑꯣꯟꯅ ꯁꯦꯡꯗꯣꯛꯄꯤꯔꯛꯄ ꯍꯥꯏꯕꯁꯦ ꯃꯁꯤ ꯇꯁꯦꯡꯅ ꯂꯥꯏꯕꯛ ꯊꯤꯕꯅꯤ, ꯑꯁꯣꯛꯄꯗ ꯊꯨꯝ ꯊꯥꯛꯄꯒꯨꯝ ꯊꯣꯛꯏ꯫ ꯃꯔꯝꯗꯤ ꯑꯁꯣꯛꯄ ꯑꯁꯤ ꯀꯅꯥꯅꯣ, ꯀꯃꯥꯏꯅ ꯇꯧꯔꯒꯦ, ꯀꯔꯤ ꯇꯧꯔꯒꯦ ꯍꯥꯏꯅ ꯍꯪꯕꯤꯔꯛꯑꯃꯒꯗꯤ ꯍꯦꯟꯅ ꯂꯥꯏꯕꯛ ꯐꯔꯝꯒꯗꯕꯅꯤ꯫ ꯑꯗꯨꯒ ꯍꯥꯏꯔꯤꯕ ꯊꯧꯗꯣꯛ ꯑꯁꯤꯕꯨ ꯃꯅꯤꯄꯨꯔ ꯃꯁꯥ ꯄꯨꯝꯅꯃꯛꯇ ꯊꯧꯗꯣꯛ ꯑꯁꯤ ꯊꯣꯛꯈꯤꯗꯕꯒꯨꯝ ꯎꯍꯟꯕꯁꯦ ꯍꯥꯏꯅꯤꯡꯉꯥꯏ ꯂꯩꯇꯅ ꯖꯦꯁꯤꯒꯤ ꯃꯥꯏꯀꯩꯗꯒꯤ ꯄꯦꯟꯖꯗꯦ꯫ ꯃꯔꯝꯗꯤ ꯍꯥꯏꯔꯤꯕ ꯑꯦꯔꯤꯌꯥꯁꯦ ꯁꯨꯞꯅꯇꯒꯤ 1.5 ꯀꯤꯂꯣꯃꯤꯇꯔꯒꯤ ꯃꯅꯨꯡ ꯑꯦꯔꯤꯌꯥ ꯑꯣꯏꯕꯅ ꯍꯥꯏꯔꯤꯕ ꯑꯉꯥꯡꯁꯤꯡꯁꯤꯅ ꯆꯞ ꯆꯥꯅ ꯂꯣꯀꯦꯁꯟ ꯍꯥꯏꯕ ꯉꯝꯗ꯭ꯔꯒꯁꯨ ꯑꯦꯔꯤꯌꯥꯗꯤ ꯍꯥꯏꯔꯤꯕ ꯃꯅꯨꯡꯁꯤꯅꯤ ꯍꯥꯏꯕꯗ ꯀꯩꯁꯨ ꯑꯀꯥꯏꯕ ꯑꯣꯏꯗꯦ ꯍꯥꯏꯅ ꯈꯟꯖꯩ꯫ ꯍꯥꯏꯔꯤꯕ ꯊꯧꯗꯣꯛ ꯑꯁꯤꯒꯤ ꯃꯇꯥꯡꯗ ꯉꯁꯤ ꯐꯥꯎꯕꯗ ꯑꯁꯣꯛꯄ ꯀꯃꯥꯏꯅ ꯇꯧꯔꯒꯦ, ꯀꯔꯤ ꯇꯧꯔꯒꯦ ꯍꯥꯏꯕ ꯋꯥꯍꯪꯗꯤ ꯉꯁꯤ ꯐꯥꯎꯕ ꯍꯪꯕꯤꯔꯛꯈꯤꯕ ꯂꯩꯇꯦ꯫ ꯃꯁꯤꯃꯛꯀꯤꯗꯃꯛ ꯍꯥꯏꯅꯤꯡꯉꯥꯏ ꯂꯩꯇꯅ ꯄꯦꯟꯗꯕ ꯐꯣꯡꯗꯣꯛꯆꯔꯤ꯫